Hi viewers, welcome back to my channel, PK channel. Channel asi nang asidi miyam da kudol tamjagdariba topic asi koigi mama mapa laikhidraba matungda soidunamaki masa masu singsida awa polum nalhoba awaba tahoba kharama khaide dum laigini haribe singse koknabagi damakta laiwa hajaba tare topic oina thamjariba si tekhariba tunate mama mapa sikraba matungda masa masu sing wahoudanaba laiwa haibe siki matangda Kajitang mangai matam da taunaram masanaram masingdo kajitang thengna jahoba madi larik tu thengnarakpa kya do kajitang ekoi khangmina saibi waklonda miyam ngasi kudol tamjagadori bani aduga tamjaningba wafam amana PK channel na thamjariba topic khodimak sing asi yamna khang haire harana thamjabani na nastate mamang do soina thamjakibaduni kajitang aina thengna jarakpa aduga ujahoba amadi larik tu thengna jarakpa kya asi mayamga भाप तामिनरे हरकांदा खंगिनरे हरकांदा सोइखिबा लांखिबा यावरगसो चुमथोकनबा अमना खंगमगसो अदुदि अदु हाइगदमने हामिना सिंगबा क्यासि सेमदोकमिनबा अमदि अखोइ पुन्ना भाप तामिनरकांदा खंबा याबा मखैसि कोइ खंगिनसे हाइबगि वाखलonda तोंगान तोंगान टॉपिक क्या म्याम खुदोल तमजबनी अदुना ngasi टॉपिक असे लखचरगे अखोइना खंगले मदुदि ममांगैदा अइ सामंगसु उजहौय अइगि पुपुदो लेरिङै मतमदा सुमना खगि इमुंगि मी म लेत्रबा मतुंगदा थोंगानदा कोंथोंग हौचिकी मतमददि गेट नाक्ता याम गेट वना सार गेट सि अमरमदि कोंथोंगनि अदुगो ममांगैदि गेट सानद्रि मतमदा अखोइना नाकन नाकनदा अखोइना सुपनि युंगकांदा अदुगो वा नत्रगा कैगुंबा मन फैरगा थंबा कोंथोंग ओइना सेम हाइदारे मचिगी सतनबि याम लेरमे अदुगो कोंथोंग थमंबगी मागी मतिक मयाय मागी मगुन याम लेरमे हाबसि मैना खरा थेंगजबा हाइदारे मसि मपुंग ओइना अखोइना कोंथोंग थमसि करिदगी थमे हाबिसिसु अखोइना युमदुगी ममा मपा नत्रगा इमुंग अमा लेत्रकांदा इमुंगदुगी मी अमा लेत्रकांदा कोंथोंग सिदा कोइना कोंथोंग थम्बगी चनबी अमा खक लेरमे मपुंग ओइना ममा नत्रगा मपा युमदुगी ख्वाइदगी अहन बिमुरेन ओइना लेरिबा ममा नत्रगा मपा लेत्रबा मतमदा हारिबसि तोरमे हारिबा सिंगसे करिगिदमुक्तनो युमदा लेरिबा ममा नत्रगा मपा लेखिदबा तारगदि एखोइना खंगले उजोमा टेकपा तारगदि नाकन लेरंबा मनाका लेरंबा उ मचा मचा पांबी मचा मचा खरदे अदुमक अवाब तागनी टेकपा ननबा खरदे सोइदना पेथोकनी मदुना मरम ओरकांदा युमदा लेरिबा युमबु अमदि युमबुरेंबी सिदगा लेखिदबा मतमदा सोइदनमकी लेहोरिबा मचा मसु सिंगदा अवा अना खरदे सोइदनमकी तागनी नत्रगना मखोइदसु तुंग इनबा सिना सिंगमा क्या मा लेगिनी हारिबा सिंगसे लेतनबैदमक्ता ममांगैगी मतमदा अहलमन सिंगना मसि तौदनबगी दमक्ता ngसागी चना कांगन खरम थममी हाइब तारे हारिबा चना कांगन सिंगसे मतौ करमना तौगनी हाबदो अखोइना खंमिना सेबे वाकलोन ने थमजरिबसि तौबुतबु अइना थमजगदरिबा सिंगसे हौजिकी मतमदति यामना चनद्रबा अमदुगा चुनद्रबा मतम अमसु ओइगनी चुनबो और चुनदबा हाइबसे मसि अइगी वखंदा लेगनी हाइबो तौबुतबु अखोइना एलिस खंगौबा हाइबसिदगी हेनबा कंगलै पाक्सिगी दमक्ता चना कांगन लेरमबि सिंगसे अखोइ खरा मखैदि खंमिनौसे हाइबगी वाकलोननि यामना थमजनिंगिबसि अदुना अखोइना करिगुंबा कांदा खंगे मदुदि ममांगै अहलमन सिंगना हाइबिरंबा लै युमगी मपा ओइबसि लेतबा तारगदि इमुंगदुदा चही अहुम सोइदनबि अवा अना ताओ हाइबा लै अदुगा ममा लेतबा तारगना चही मंगा अवा अना ताओ हाइबा लै मदुन हारिबा सिंगसे तौदनबि दमक्ता कोइ थाजनबा अमगी मखादा तोरम्मा चना कांगोन सिंग अमदि लाइसन टेंशन खर सिंगदो मियामगा मुतंग खंमिनरगा मसि थाजबा याबना थाजबिरो अदुगा थाजदबना अदुमक तोबिरनो थाजबिरनो हाइबसिने थमजनिंगसि अदु एइ सामुक्सु थाजबना थाजबा थमकांदा अइना उजहोबा एखोगी पुपु सिंग लेरिंगि मतमना अहलमन सिंग लेरिंगि मतमदा यामना तोरम्मा सिंगदो चना कांगोनदो एखोइ पुंकाव मु कावखिबा तारगदि कै अहलमन सिंगना थममिबा सिंगसे एखोइना पूरा मांगहनबगी लंबी अम लेगद्रा हाइना खंजदुना अमुक्तंग मयामगा खंमिनसे अदुना थमजबने थमजनिंगलिबा वाफमदि करिनो हारगा ngsai aina thamjakibdine mapa leitaba taragadi sahi ahum wao haimlei masi tawdanabagi dangdai khoi kedawni ha matamda siraba matungda numit tare ni konba matam sidagi hona thongan nei khoi leiriba inkhondugi thongan konthong sida koina thongan gi machin hek horokham jaga sida koina chuk ani yungani chuk amana laini thongno mahut chindoini aduga chuk amana
ꯂꯥꯏꯃꯅꯦꯟ ꯃꯍꯨꯠ ꯁꯤꯟꯗꯣꯔꯤꯅꯤ ꯑꯗꯨꯒ ꯑꯩꯈꯣꯏꯅ ꯀꯣꯟꯊꯣꯡ ꯑꯃ ꯁꯦꯝꯒꯅꯤ ꯀꯣꯟꯊꯣꯡꯁꯤꯗ ꯁꯦꯝꯗꯣꯏꯁꯤ ꯀꯩꯅꯣ ꯍꯥꯏꯔꯒ ꯆꯍꯤ ꯑꯍꯨꯝ ꯑꯩꯈꯣꯏꯅ ꯉꯝꯗꯕ ꯇꯥꯔꯒ ꯆꯍꯤ ꯑꯍꯨꯝꯒꯤ ꯃꯍꯨꯠꯇ ꯊꯥ ꯑꯍꯨꯝꯒꯤ ꯃꯍꯨꯠ ꯁꯤꯜꯂꯒ ꯑꯃꯨꯛ ꯑꯩꯈꯣꯏꯅ ꯅꯨꯃꯤꯠ ꯍꯨꯝꯅꯤꯁꯤꯗꯤ ꯑꯩꯈꯣꯏꯅ ꯉꯁꯥꯏꯒꯤ ꯅꯨꯃꯤꯠ 8ꯅꯤꯅ ꯀꯣꯟꯕ ꯃꯇꯨꯡ ꯑꯗꯨꯗꯒꯤ ꯍꯧꯅ ꯅꯨꯃꯤꯠ ꯍꯨꯝꯅꯤ ꯐꯥꯎꯕꯗꯤ ꯑꯩꯈꯣꯏꯅ ꯀꯣꯟꯊꯣꯡꯁꯤ ꯉꯥꯛꯄꯤꯒꯗꯕ ꯍꯥꯏꯇꯥꯔꯦ ꯁꯤꯒ ꯁꯦꯝ ꯀꯦꯁꯇ ꯃꯃꯥ ꯂꯩꯇꯕ ꯇꯥꯔꯒꯅ ꯆꯍꯤ 5 ꯋꯥꯒꯗꯧꯔꯤꯕꯅꯤꯅ ꯆꯍꯤ 5ꯒꯤ ꯃꯍꯨꯠꯇ ꯅꯨꯃꯤꯠ ꯊꯥ 5ꯒꯤ ꯃꯍꯨꯠ ꯁꯤꯜꯂꯀꯥꯟꯗ ꯅꯨꯃꯤꯠ 5ꯅꯤ ꯁꯤꯃ ꯑꯩꯈꯣꯏꯅ ꯇꯧꯕꯤꯒꯗꯕ ꯍꯥꯏꯇꯥꯔꯦ ꯃꯁꯤꯗ ꯇꯧꯒꯗꯕ ꯅꯤꯇꯤ ꯅꯤꯌꯣꯝꯁꯤꯡꯗꯨ ꯀꯔꯤ ꯇꯧꯒꯅꯤ ꯍꯥꯏꯕꯗꯨꯅꯤ ꯑꯩꯅ ꯃꯌꯥꯝꯗ ꯂꯥꯏꯁꯣꯟ ꯇꯤꯟꯁꯣꯟ ꯈꯔ ꯇꯧꯅꯔꯝꯃꯤ ꯃꯁꯤ ꯑꯌꯥꯝꯕꯅꯗꯤ ꯑꯩꯈꯣꯏꯅ ꯇꯧꯅꯗ꯭ꯔꯦ ꯍꯧꯖꯤꯛꯀꯤ ꯃꯇꯝꯗꯗꯤ ꯀꯣꯟꯊꯣꯡ ꯂꯩꯇ꯭ꯔꯦ ꯀꯣꯟꯊꯣꯡꯒꯤ ꯃꯍꯨꯠꯇ ꯒꯦꯠ ꯑꯣꯏꯅ ꯑꯗꯨꯃꯛ ꯃꯍꯨꯠ ꯁꯤꯟꯅꯔꯦ ꯍꯥꯏꯕ ꯇꯥꯔꯦ ꯍꯥꯏꯔꯤꯕ ꯒꯦꯠꯁꯤꯡꯁꯤꯗꯁꯨ ꯑꯩꯈꯣꯏꯅ ꯑꯗꯨꯃꯛ ꯇꯧꯕ ꯌꯥꯏ ꯍꯥꯏꯕ ꯇꯥꯔꯦ ꯑꯗꯨꯅ ꯒꯦꯠ ꯊꯤꯡꯖꯤꯟꯕ ꯅꯨꯃꯤꯗꯥꯡꯒꯤ ꯃꯇꯝꯗ ꯊꯤꯡꯖꯤꯟꯕ ꯑꯗꯨꯒ ꯅꯣꯡꯉꯥꯜꯂꯕ ꯃꯇꯝꯗ ꯒꯦꯠ ꯍꯥꯡꯗꯣꯛꯄ ꯃꯇꯝꯗ ꯁꯨꯝ ꯑꯩꯈꯣꯏꯅ ꯃꯤ ꯂꯩꯇꯕ ꯌꯥꯎꯔꯕ ꯃꯇꯝꯗꯗꯤ ꯍꯥꯏꯔꯤꯕ ꯋꯥꯈꯜꯂꯣꯟꯁꯤꯡꯁꯦ ꯍꯥꯏꯔꯤꯕ ꯂꯥꯏꯁꯣꯟꯁꯤꯡꯁꯦ ꯑꯗꯨꯝ ꯑꯩꯈꯣꯏꯅ ꯅꯤꯡꯁꯤꯡꯕꯤꯔꯀꯥꯟꯗ ꯁꯣꯟꯕꯤꯔꯀꯥꯟꯗ ꯇꯧꯕꯤꯕ ꯃꯇꯝꯗ ꯏꯃꯨꯡꯗ ꯂꯩꯍꯧꯔꯤꯕ ꯑꯩꯈꯣꯏꯅ ꯍꯤꯡꯗꯨꯅ ꯂꯩꯍꯧꯔꯤꯕ ꯑꯩꯈꯣꯏ ꯈꯨꯗꯤꯡꯃꯛꯁꯤꯡꯁꯤꯗ ꯑꯋꯥ ꯑꯅꯥ ꯇꯥꯕꯒꯤ ꯆꯥꯟꯁ ꯌꯥꯝ ꯅꯦꯝꯃꯤ ꯑꯃꯗꯤ ꯀꯔꯤꯃꯠꯇ ꯂꯩꯔꯣꯏ ꯍꯥꯏꯕꯁꯤ ꯊꯥꯖꯅꯔꯝꯕꯗꯨꯅ ꯃꯤꯌꯥꯝꯗ ꯊꯝꯖꯕꯅꯤ ꯑꯗꯨꯅ ꯑꯩꯅ ꯊꯝꯖꯅꯤꯡꯂꯤꯕꯁꯦ ꯉꯁꯥꯏꯒꯤ ꯆꯍꯤ 3ꯒꯤ ꯃꯍꯨꯠꯇ ꯊꯥ 3ꯒꯤ ꯃꯍꯨꯠꯇ ꯅꯨꯃꯤꯠ 5ꯅꯤꯗꯪ ꯏꯄꯥ ꯁꯤꯕꯒꯤ ꯀꯣꯟꯊꯣꯡ ꯎꯌꯨꯡ 2 ꯑꯗꯨꯅ ꯊꯣꯉꯥꯛꯂꯦꯟ ꯂꯥꯏꯅꯤꯡꯊꯧ ꯊꯣꯉꯥꯛꯂꯦꯟ ꯂꯥꯏꯔꯦꯝꯕꯤꯅꯤ ꯍꯥꯏꯅ ꯂꯧꯔꯒ ꯈꯨꯔꯨꯝꯖꯗꯨꯅ ꯂꯣꯟꯒꯗꯕꯅꯦꯕ ꯑꯗꯨꯅ ꯈꯨꯔꯨꯝꯖꯔꯒ ꯂꯣꯟꯕ ꯃꯇꯝꯗ ꯀꯣꯟꯊꯣꯡ ꯂꯣꯟꯕ ꯃꯇꯝꯗ ꯑꯩꯈꯣꯏꯅ ꯁꯣꯟꯒꯗꯕ ꯂꯥꯏꯋꯥꯗꯤ ꯃꯁꯤꯅꯤ ꯈ꯭ꯋꯥꯏꯗꯒꯤ ꯑꯩꯅ ꯃꯌꯥꯝꯗ ꯊꯝꯅꯤꯡꯉꯤꯁꯤ ꯂꯩꯋꯥꯗꯤ ꯂꯥꯏꯅꯤꯡꯊꯧ ꯂꯥꯏꯔꯦꯝꯕꯤ ꯑꯅꯤꯅ ꯇꯨꯡꯒꯤ ꯃꯪꯊꯣꯡ ꯂꯣꯟꯕꯤꯌꯨ ꯑꯁꯤ ꯑꯅꯥ ꯑꯋꯥ ꯑꯅꯥ ꯂꯩꯍꯟꯕꯤꯒꯅꯨ ꯍꯥꯏꯗꯨꯅ ꯈꯨꯔꯨꯝꯖꯔꯒ ꯋꯥꯈꯜꯁꯤꯗ ꯈꯟꯖꯔꯀꯥꯟꯗ ꯊꯣꯡ ꯑꯁꯤ ꯂꯣꯟꯕꯤꯒꯗꯕ ꯍꯥꯏꯔꯤꯕꯁꯤꯁꯨ ꯇꯨꯝꯃꯝꯗꯥꯏꯗ ꯅꯨꯃꯤꯗꯥꯡꯒꯤ ꯃꯌꯥꯝ ꯑꯊꯦꯡꯕ ꯑꯩꯈꯣꯏꯅ ꯇꯨꯝꯃꯝꯗꯥꯏꯁꯤꯗ ꯊꯣꯡꯒꯥꯟꯗ ꯊꯣꯛꯄꯤꯔꯛꯑꯀꯥꯟꯗ ꯂꯣꯟꯕꯤꯒꯗꯕ ꯑꯗꯨꯅ ꯍꯧꯖꯤꯛꯀꯤ ꯃꯇꯝꯗꯗꯤ ꯍꯥꯏꯔꯤꯕꯁꯤ ꯑꯃꯨꯛ ꯒꯦꯠ ꯉꯥꯛꯇ ꯄꯥꯟꯅꯔꯕꯅꯤꯅ ꯒꯦꯠ ꯊꯤꯡꯖꯤꯟꯕ ꯃꯇꯝꯗꯁꯨ ꯁꯤꯒꯤ ꯋꯥꯈꯜꯂꯣꯟ ꯂꯥꯏꯁꯣꯟꯁꯤ ꯊꯝꯖꯔꯀꯥꯟda ꯃꯌꯥꯝ ꯁꯤꯖꯤꯟꯅꯕꯤꯒꯗꯕꯅꯤ ꯑꯗꯨꯒ ꯑꯃꯨꯛ ꯇꯨꯝꯕ ꯍꯧꯒꯠꯂꯛꯑꯀꯥꯟꯗꯗꯤ ꯀꯔꯤ ꯇꯧꯔꯅꯤ ꯍꯥꯏꯕ ꯃꯇꯝꯗ ꯇꯨꯝꯕ ꯍꯧꯒꯠꯂꯛꯄ ꯃꯇꯝꯗꯗꯤ ꯑꯩꯈꯣꯏꯅ ꯊꯣꯡ ꯅꯠꯇ꯭ꯔꯒ ꯀꯣꯟꯊꯣꯡ ꯅꯠꯇ꯭ꯔꯒ ꯒꯦꯠꯁꯤ ꯑꯩꯈꯣꯏꯅ ꯍꯥꯡꯗꯣꯛꯇꯣꯏꯅꯤ ꯍꯥꯡꯗꯣꯛꯄ ꯃꯇꯝꯗ ꯑꯃꯨꯛ ꯑꯩꯈꯣꯏꯅ ꯂꯥꯏꯁꯣꯟ ꯑꯃꯇꯪꯒ ꯊꯝꯕꯤꯔꯝꯒꯗꯕ ꯍꯥꯏꯔꯤꯕ ꯂꯥꯏꯁꯣꯟ ꯑꯗꯨꯅ ꯑꯩꯈꯣꯏꯅ ꯑꯌꯨꯛ ꯑꯉꯟꯕꯗ ꯍꯧꯒꯠꯂꯛꯑꯀꯥꯟꯁꯤꯗ ꯒꯦꯠ ꯅꯠꯇ꯭ꯔꯒ ꯀꯣꯟꯊꯣꯡꯗꯣ ꯍꯥꯡꯗꯣꯛꯄ ꯃꯇꯝꯗ ꯏꯕꯨꯡꯉꯣ ꯏꯕꯦꯝꯃ ꯅꯅꯥꯏ ꯑꯩꯍꯥꯛꯅ ꯃꯪꯒꯤ ꯊꯣꯡꯕꯨ ꯍꯥꯡꯕ ꯅꯠꯇꯦ ꯂꯥꯏꯅꯤꯡꯊꯧꯒꯤ ꯊꯧꯒꯜꯒꯤꯗꯃꯛꯇ ꯆꯠꯅꯅꯕ ꯍꯥꯡꯕꯅꯤ ꯍꯥꯏꯅ ꯑꯁꯨꯝꯅ ꯈꯟꯕꯤꯔꯀꯥꯟꯗ ꯑꯁꯨꯝꯅ ꯁꯣꯟꯕꯤꯔꯒ ꯋꯥꯈꯜꯗ ꯊꯃꯣꯏꯗ ꯂꯩꯕꯤꯔꯀꯥꯟꯗ ꯁꯣꯟꯕꯤꯔꯀꯥꯟꯗ ꯒꯦꯠ ꯅꯠꯇ꯭ꯔꯒ ꯀꯣꯟꯊꯣꯡ ꯑꯁꯤ ꯍꯥꯡꯕꯤꯒꯗꯕꯅꯤ ꯍꯥꯏꯗꯨꯅ ꯊꯝꯕꯤꯔꯝꯃꯤ ꯁꯤꯒ ꯆꯞ ꯃꯥꯟꯅꯅ ꯃꯃꯥ ꯂꯩꯇ꯭ꯔꯕ ꯃꯇꯝꯗꯅ ꯉꯁꯥꯏꯒꯤ ꯅꯨꯃꯤꯠ 5ꯅꯤ ꯇꯧꯕꯤꯒꯗꯕ ꯀꯔꯤꯒꯤꯅꯣ ꯍꯥꯏꯕ ꯃꯇꯝꯗ ꯆꯍꯤ 5ꯒꯤ ꯃꯍꯨꯠ ꯁꯤꯜꯂꯒ ꯊꯥ 3ꯒꯤ ꯃꯍꯨꯠ ꯁꯤꯜꯂꯀꯥꯟꯗ ꯅꯨꯃꯤꯠ 5ꯅꯤꯁꯤꯗ ꯉꯁꯥꯏꯒꯤ ꯁꯤꯕ ꯃꯇꯨꯡ ꯅꯨꯃꯤꯠ 8ꯅꯤꯅ ꯀꯣꯟꯕ ꯃꯇꯝ ꯑꯁꯤꯗꯒꯤ ꯍꯧꯅ ꯆꯞ ꯃꯥꯟꯅꯅ ꯇꯧꯕꯤꯕ ꯃꯇꯝꯗ ꯑꯩꯈꯣꯏꯅ ꯃꯃꯥꯡꯉꯩꯗ ꯆꯠꯅꯔꯝꯃꯤꯕ ꯊꯥꯖꯅꯕ ꯊꯝꯅꯔꯝꯃꯤꯕꯁꯤꯡꯁꯦ ꯇꯨꯡꯗ ꯂꯩꯍꯧꯔꯤꯕ ꯃꯆꯥ ꯃꯁꯨ ꯑꯣꯏꯕꯁꯤꯡꯗ ꯑꯋꯥ ꯑꯅꯥ ꯂꯩꯍꯧꯗꯦ ꯍꯥꯏꯕꯒꯤ ꯑꯋꯥ ꯑꯅꯥ ꯄꯨꯝꯅꯃꯛ ꯀꯣꯛꯀꯅꯤ ꯍꯥꯏꯕꯒꯤ ꯋꯥꯈꯜꯂꯣꯟꯁꯤꯗ ꯁꯨꯝꯅ ꯇꯧꯕꯤꯔꯝꯃꯤ ꯍꯥꯏꯔꯤꯕꯁꯤꯡꯁꯦ ꯈꯖꯤꯛꯇꯪ ꯑꯩꯈꯣꯏꯅ ꯈꯪꯃꯤꯟꯅꯕꯗ ꯍꯦꯟꯅ ꯈꯨꯗꯣꯡ ꯆꯥꯒꯗ꯭ꯔꯥ ꯈꯟꯖꯗꯨꯅ ꯃꯤꯌꯥꯝꯗ ꯉꯁꯤꯒꯤ ꯈꯨꯗꯣꯜ ꯇꯝꯖꯕꯅꯤ ꯁꯣꯏꯈꯤꯕ ꯂꯥꯟꯈꯤꯕ ꯈꯤꯕꯤꯛ ꯌꯥꯎꯔꯒꯁꯨ ꯅꯅꯥꯏꯅ ꯈꯪ ꯍꯩꯔꯒ ꯄꯉꯥꯡ ꯉꯥꯡꯖꯕ ꯅꯠꯆꯗꯦ ꯈꯖꯤꯛꯇꯪ ꯊꯦꯡꯅꯖꯕꯗꯨ ꯃꯌꯥꯝꯗ ꯊꯝꯖꯕꯅꯤ ꯈꯟꯖꯔꯀꯥꯟꯗ ꯃꯌꯥꯝꯅ ꯉꯥꯛꯄꯤꯒꯅꯤ ꯑꯃꯗꯤ ꯆꯨꯝꯊꯣꯛꯆꯅꯕꯒꯤ ꯇꯥꯟꯖꯥꯗ ꯄꯨꯝꯅꯃꯛ ꯂꯧꯃꯤꯟꯅꯁꯤ ꯍꯥꯏꯕ ꯋꯥꯐꯝꯁꯤ ꯊꯝꯖꯔꯀꯥꯟꯗ ꯄꯨꯝꯅꯃꯛꯄꯨ ꯉꯁꯤꯒꯤ ꯑꯣꯏꯅꯗꯤ ꯄꯤꯀꯦ ꯆꯦꯅꯦꯜꯅ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯇꯦꯟꯁꯤꯟꯖꯒꯦ ꯃꯊꯪꯒꯤ ꯇꯣꯄꯤꯛ ꯑꯃꯃꯨꯛ ꯁꯦꯝ ꯁꯥꯗꯨꯅ ꯃꯌꯥꯝꯗ ꯈꯨꯗꯣꯜ ꯇꯝꯅꯕꯒꯤꯗꯃꯛꯇ ꯆꯠꯆꯔꯛꯈꯤꯒꯦ ꯄꯨꯝꯅꯃꯛꯄꯨ ꯊꯥꯒꯠꯆꯔꯤ